ꯑꯩ ꯃꯅꯤꯄꯨꯔꯒꯤ ꯃꯤꯌꯥꯝꯗ ꯀꯔꯤꯒꯨꯝꯕ ꯋꯥꯍꯩ ꯑꯃꯅꯤꯗꯪ ꯅꯣꯡꯅ ꯅꯤꯡꯁꯤꯡꯖꯔꯤ ꯃꯗꯨꯗꯤ ꯉꯁꯤꯒꯤ ꯁꯨꯒꯨꯅꯨꯗ ꯊꯣꯛꯈꯤꯕ ꯑꯁꯥꯝ ꯔꯥꯏꯐꯜ ꯑꯃꯗꯤ ꯑꯩꯈꯣꯏ ꯃꯅꯤꯄꯨꯔ ꯄꯨꯂꯤꯁ ꯑꯅꯤꯒꯤ ꯃꯔꯛꯇ ꯚꯤꯗꯤꯑꯣ ꯆꯦꯅꯦꯜ ꯈꯔꯗ ꯎꯠꯂꯛꯈꯤꯕ ꯇꯧꯅꯈꯤꯕ ꯊꯣꯛꯈꯤꯕ ꯊꯧꯗꯣꯛ ꯑꯗꯨ ꯌꯥꯝꯅ ꯂꯥꯏꯕꯛ ꯊꯤꯕꯅꯤ ꯑꯁꯥꯝ ꯔꯥꯏꯐꯜ ꯑꯗꯨꯒ ꯃꯅꯤꯄꯨꯔ ꯄꯨꯂꯤꯁ ꯂꯩꯔꯤꯕ CRPF ꯑꯗꯨꯒ ꯄꯦꯔꯥꯃꯤꯂꯤꯇꯔꯤ ꯐꯣꯔꯁꯦꯁ ꯃꯌꯥꯝꯁꯤ ꯊꯥ ꯑꯃꯃꯨꯛ ꯆꯨꯞꯅ ꯌꯥꯝꯅ ꯇꯦꯟꯁꯟ ꯂꯩꯕ ꯌꯥꯝꯅ ꯃꯐꯝ ꯆꯥꯗꯕ ꯃꯐꯝꯁꯤꯡꯗ ꯏꯔꯥꯡꯁꯤ ꯂꯥꯛꯁꯤꯟꯅꯕ ꯍꯣꯠꯅꯕꯗ ꯇꯨꯝꯕ ꯆꯥꯕ ꯈꯪꯗꯅ ꯍꯣꯠꯅꯔꯤꯕ ꯐꯣꯔꯁ ꯉꯥꯛꯇꯅꯤ ꯑꯗꯨꯕꯨ ꯂꯥꯏꯕꯛ ꯊꯤꯕꯗꯤ ꯉꯁꯤꯒꯤ ꯊꯧꯗꯣꯛꯇꯨ ꯚꯥꯞ ꯇꯥꯅꯍꯧꯗꯕ ꯑꯩꯈꯣꯏꯒꯤ ꯃꯐꯝꯗꯨꯗ ꯊꯣꯛꯍꯟꯅꯤꯡꯗꯕ ꯊꯧꯗꯣꯛ ꯊꯣꯛꯈꯤꯕꯗꯒꯤ ꯂꯩꯈꯤꯗ꯭ꯔꯕ ꯃꯤꯑꯣꯏ ꯈꯔꯒꯤ ꯍꯛꯆꯥꯡ ꯂꯧꯊꯣꯛꯅꯅꯕ ꯍꯣꯠꯅꯕꯗ ꯊꯣꯛꯈꯤꯕ ꯚꯥꯞ ꯇꯥꯅꯍꯧꯗꯕ ꯊꯧꯗꯣꯛ ꯑꯃꯅꯤ ꯍꯥꯏꯗꯅ ꯑꯩꯅ ꯂꯧꯖꯕꯒ ꯂꯣꯏꯅꯅ ꯃꯗꯨꯒꯤꯗ ꯀꯅꯥꯒꯨꯝꯕ ꯑꯦꯅꯤ ꯐꯣꯔꯁ ꯑꯃꯅ ꯑꯍꯦꯟꯕ ꯅꯠꯇꯕ ꯇꯧꯔꯝꯕ ꯊꯦꯡꯅꯔꯕꯗꯤ ꯃꯗꯨꯒꯤꯗꯨ ꯑꯩꯈꯣꯏ ꯃꯇꯤꯛ ꯆꯥꯕ ꯆꯞ ꯆꯥꯕ ꯑꯦꯛꯁꯟ ꯂꯧꯅꯕꯒꯤꯗꯃꯛꯇ ꯑꯩꯈꯣꯏꯅ ꯁꯔꯀꯥꯔꯒꯤ ꯃꯥꯏꯀꯩꯗꯒꯤ ꯑꯩꯈꯣꯏ ꯊꯤꯖꯤꯟꯕ ꯍꯧꯔꯦ ꯑꯗ ꯃꯔꯝ ꯑꯗꯨꯅ ꯃꯅꯤꯄꯨꯔꯒꯤ ꯃꯤꯌꯥꯝꯗ ꯇꯝꯄꯥꯛ ꯑꯃꯗꯤ ꯆꯤꯡꯗ ꯂꯩꯕꯤꯔꯤꯕ ꯏꯆꯤꯜ ꯏꯅꯥꯎ ꯃꯌꯥꯝ ꯄꯨꯝꯅꯃꯛꯇ ꯍꯥꯏꯔꯤꯕ ꯊꯣꯛꯈꯤꯕ ꯊꯧꯗꯣꯛ ꯑꯗꯨꯒꯤ ꯃꯇꯥꯡꯗ ꯅꯨꯡꯅꯥꯡꯕ ꯑꯗꯨꯒ ꯅꯨꯡꯉꯥꯏꯇꯕ ꯇꯧꯕꯤꯗꯅ ꯄꯨꯛꯅꯤꯡ ꯐꯥꯊꯕꯤꯔꯦ ꯍꯥꯏꯔꯀꯥꯟꯗ ꯐꯣꯔꯁ ꯑꯅꯤꯒꯤ ꯃꯔꯛꯇ ꯚꯥꯞ ꯇꯥꯅꯗꯕꯒꯤ ꯊꯣꯛꯄ ꯑꯣꯏꯕꯅꯤꯅ ꯐꯣꯔꯁ ꯑꯅꯤꯃꯛ ꯇꯨꯝꯕ ꯆꯥꯕ ꯈꯪꯗꯅ ꯍꯣꯠꯅꯔꯤꯕ ꯉꯥꯛꯇꯅꯤ ꯑꯗꯨꯕꯨ ꯀꯅꯥꯅ ꯀꯔꯤꯅꯣ ꯀꯅꯥꯅ ꯀꯃꯥꯏꯅ ꯇꯧꯕꯅꯣ ꯍꯥꯏꯕꯗꯨ ꯑꯩꯈꯣꯏ ꯊꯨꯅ ꯃꯔꯥꯜ ꯂꯩꯕꯁꯤꯡꯗꯨ ꯑꯩꯈꯣꯏ ꯗꯟꯗꯤ ꯄꯤꯅꯅꯕ ꯁꯔꯀꯥꯔꯒꯤ ꯃꯥꯏꯀꯩꯗꯒꯤ ꯑꯩꯈꯣꯏ ꯍꯣꯠꯅꯖꯔꯤ ꯍꯥꯏꯔꯤꯕ ꯄꯣꯠ ꯑꯁꯤ ꯑꯩꯈꯣꯏ ꯁꯦꯟꯇ꯭ꯔꯦꯜꯒꯤ ꯀꯩꯅꯣꯒꯤ ꯂꯤꯗꯔꯁꯤꯡ ꯐꯥꯎꯕ ꯌꯧꯅꯗꯅ ꯈꯟꯅꯔꯦ ꯌꯦꯡꯕꯗ ꯇꯥꯕꯗ ꯌꯥꯝꯅ ꯅꯨꯡꯉꯥꯏꯇꯕ ꯊꯧꯗꯣꯛꯇꯤ ꯑꯣꯏ ꯄꯦꯟꯗꯕꯗꯤ ꯑꯣꯏ ꯑꯗꯨꯕꯨ ꯑꯣꯏꯔꯛꯂꯤꯕ ꯐꯤꯕꯝꯁꯤꯗ ꯊꯥꯃꯨꯛ ꯍꯦꯟꯅ ꯆꯨꯞꯅ ꯆꯥꯐꯝ ꯊꯛꯐꯝ ꯈꯪꯗꯅ ꯇꯨꯝꯐꯝ ꯆꯥꯐꯝ ꯈꯪꯗꯅ ꯊꯦꯡꯅꯔꯛꯄ ꯉꯥꯛꯇ ꯑꯣꯏꯕꯅꯤ나 ꯑꯩꯈꯣꯏ ꯑꯆꯨꯝ ꯃꯔꯥꯟꯗꯨ ꯐꯖꯅ ꯊꯤꯔꯒ ꯁꯔꯀꯥꯔꯅ ꯂꯧꯈꯠꯂꯛꯄ ꯁ꯭ꯇꯦꯞ ꯃꯔꯥꯜ ꯂꯩꯕꯁꯤꯡꯗ ꯑꯩꯈꯣꯏꯅ ꯊꯥꯡꯉꯛꯀꯗꯕ ꯈꯣꯡꯊꯥꯡ ꯑꯗꯨ ꯐꯥꯎꯕ ꯃꯌꯥꯝ ꯇꯨꯃꯤꯟꯅ ꯄꯨꯛꯅꯤꯡ ꯐꯥꯊꯔꯒ ꯏꯪꯅ ꯂꯩꯕꯤꯌꯨ ꯍꯥꯏꯗꯅ ꯑꯩꯒꯤ ꯃꯥꯏꯀꯩꯗꯒꯤ ꯑꯗꯨꯒ ꯁꯔꯀꯥꯔꯒꯤ ꯃꯥꯏꯀꯩꯗꯒꯤ ꯃꯌꯥꯝꯗ ꯑꯩ ꯈꯨꯕꯥꯛ ꯆꯥꯡꯖꯣꯞ ꯇꯔꯥ ꯂꯣꯟꯅꯅ ꯈꯨꯔꯨꯝꯖꯔꯤ ꯂꯣꯏꯅꯅ ꯃꯅꯤꯄꯨꯔꯗ ꯍꯧꯖꯤꯛ ꯊꯣꯛꯈꯤꯕ ꯇꯥꯔꯤꯛ 3ꯗꯒꯤ ꯊꯣꯛꯈꯤꯕ ꯊꯧꯗꯣꯛ ꯅꯨꯡꯉꯥꯏꯇꯕ ꯊꯧꯗꯣꯛꯇꯨꯗ ꯃꯇꯝ ꯀꯨꯏꯅ ꯁꯥꯟꯇꯤ ꯂꯩꯔꯕ ꯃꯇꯨꯡꯗ ꯃꯔꯛꯇ ꯑꯃꯨꯛ ꯊꯣꯛꯍꯟꯅꯤꯡꯗꯕ ꯊꯧꯗꯣꯛ ꯊꯣꯛꯄꯗꯨ ꯉꯁꯤꯗꯤ ꯑꯃꯨꯛ ꯃꯅꯤꯄꯨꯔ ꯃꯤꯌꯥꯝꯒꯤ ꯃꯄꯥꯟꯗꯒꯤ ꯃꯅꯤꯄꯨꯔ ꯃꯤꯌꯥꯝꯒꯤ ꯌꯥꯝꯅ ꯃꯦꯆꯤꯌꯣꯔ ꯑꯣꯏꯕ ꯄꯨꯛꯅꯤꯡ ꯐꯥꯊꯕ ꯋꯥꯈꯜ ꯈꯟꯊꯕ ꯃꯗꯨꯒꯤ ꯊꯕꯛ ꯊꯧꯑꯣꯡ ꯀꯌꯥꯅ ꯉꯁꯤ ꯁꯥꯟꯇꯤ ꯑꯌꯥꯝꯕ ꯍꯟꯖꯤꯜꯂꯛꯑꯦ ꯏꯪꯅ ꯆꯤꯡꯅ ꯀꯥꯔꯐ꯭ꯌꯨ ꯍꯥꯡꯇꯣꯔꯛꯑꯦ ꯑꯩꯈꯣꯏ ꯑꯊꯨꯕ ꯃꯇꯝꯗ ꯏꯟꯇꯔꯅꯦꯠꯁꯨ ꯍꯥꯡꯅꯅꯕꯒꯤ ꯑꯩꯈꯣꯏ ꯋꯥ ꯈꯟꯅꯕ ꯍꯧꯔꯦ ꯑꯗꯨꯅ ꯃꯅꯤꯄꯨꯔꯒꯤ ꯃꯤꯌꯥꯝꯅ ꯉꯁꯤ ꯄꯤꯕꯤꯔꯤꯕ ꯁꯨꯃꯥꯏꯅ ꯏꯃꯥ ꯏꯕꯦꯜ ꯁꯤꯚꯤꯜ ꯁꯣꯁꯥꯏꯇꯤꯁ ꯏꯟꯇꯦꯂꯦꯛꯆꯨꯋꯦꯜ ꯁꯥꯔꯀꯜ ꯄꯨꯝꯅꯃꯛꯅ ꯑꯩꯈꯣꯏꯕꯨ ꯁꯔꯀꯥꯔꯕꯨ ꯊꯥꯖꯕ ꯊꯝꯕꯤꯌꯨ ꯑꯩꯈꯣꯏꯕꯨ ꯒꯥꯏꯗ ꯇꯧꯕꯤꯌꯨ ꯑꯩꯈꯣꯏꯕꯨ ꯄꯥꯎꯇꯥꯛ ꯄꯤꯕꯤꯌꯨ ꯍꯥꯏꯅ ꯍꯥꯏꯖꯕꯒ ꯂꯣꯏꯅꯅ ꯄꯨꯛꯅꯤꯡ ꯐꯥꯊꯅ ꯂꯩꯕꯤꯅꯕ ꯑꯗꯨꯒ ꯊꯧꯗꯣꯛꯇꯨꯒꯤ ꯑꯆꯨꯝ ꯑꯔꯥꯟꯗꯨ ꯁꯔꯀꯥꯔꯅ ꯊꯤꯒꯠꯂꯒ ꯑꯩꯈꯣꯏꯒꯤ ꯁꯔꯀꯥꯔꯒꯤ ꯑꯣꯏꯕ ꯑꯦꯛꯁꯟ ꯂꯧꯕꯗ ꯃꯗꯨꯒꯤ ꯃꯇꯝ ꯄꯤꯕꯤꯌꯨ ꯍꯥꯏꯅ ꯑꯩ ꯃꯌꯥꯝꯗ ꯈꯨꯔꯨꯝꯖꯔꯤ